ꯖꯂꯦꯂꯣꯡꯒꯤ ꯂꯝ ꯈꯣꯞꯆꯤꯟꯕꯁꯤ ꯑꯆꯧꯕ ꯏꯁꯨ ꯑꯃ ꯑꯣꯏꯔꯦ ꯗꯤꯡꯒꯥꯂꯨꯡ ꯒꯥꯃꯩ ꯂꯝ ꯈꯣꯞꯆꯤꯟꯕ ꯍꯥꯏꯗꯅ ꯏꯄꯤꯛꯁꯟ ꯇꯧꯕ ꯑꯩꯈꯣꯏꯒꯤ ꯀꯩꯅꯣꯃꯛꯇꯗꯁꯨ ꯑꯩꯈꯣꯏꯒꯤ ꯏꯝꯐꯥꯜꯒꯤ ꯁꯤꯇꯤ ꯃꯅꯨꯡꯗꯁꯨ ꯑꯩꯈꯣꯏꯒꯤ ꯗꯨꯀꯥꯟꯁꯤꯡ ꯀꯔꯤ ꯀꯣ ꯑꯩꯈꯣꯏ ꯂꯩꯔꯤꯕ ꯑꯂꯨ ꯒꯂꯤꯗ ꯑꯗꯒꯤ ꯑꯩꯈꯣꯏꯒꯤ ꯊꯪꯒꯥꯜ ꯕꯖꯥꯔꯗ ꯑꯃꯗꯤ ꯄꯥꯎꯅꯥ ꯕꯖꯥꯔꯅꯆꯤꯡꯕ ꯏꯌꯥꯔꯄꯣꯔꯠ ꯔꯣꯗꯀꯤꯗ ꯃꯃꯥꯡꯗꯁꯨ ꯆꯠꯊꯈꯤꯀꯣ ꯃꯁꯤꯒꯤ ꯏꯄꯤꯛꯁꯟꯒꯤ ꯗ꯭ꯔꯥꯏꯕꯁꯤꯅ ꯃꯈꯜ ꯑꯃꯅꯤ ꯃꯁꯤꯅ ꯑꯩꯈꯣꯏꯒꯤ ꯂꯩꯔꯤꯕ ꯀꯩꯅꯣꯁꯤꯡꯒꯤ ꯑꯩꯈꯣꯏ ꯍꯥꯏꯋꯦ ꯅꯥꯀꯟꯗ ꯂꯩꯕ ꯑꯣꯏꯒꯦꯔꯥ ꯀꯔꯤ ꯑꯗꯨꯗꯤ ꯇꯥꯔꯒ ꯂꯩꯕꯁꯤꯡꯗꯨꯗꯒꯤ ꯍꯦꯟꯗꯣꯏꯁꯤꯡ ꯒꯚꯔꯟꯃꯦꯟꯠꯒꯤ ꯂꯝꯗ ꯅꯠꯇ꯭ꯔꯒ ꯑꯩꯈꯣꯏꯒꯤ ꯂꯩꯔꯤꯕ ꯁꯣꯔꯣꯛꯁꯤꯒꯤ ꯅꯥꯀꯟꯁꯤꯗ ꯍꯦꯟꯖꯤꯜꯂꯛꯄ ꯑꯗꯨꯒꯤ ꯏꯄꯤꯛꯁꯟ ꯗ꯭ꯔꯥꯏꯕ ꯍꯥꯏꯕꯗꯤ ꯃꯣꯏꯒꯤ ꯂꯝꯕꯤꯗ ꯄꯥꯛꯊꯣꯛꯄ ꯍꯦꯟꯖꯤꯜꯂꯝꯕ ꯑꯗꯨꯝꯕ ꯗ꯭ꯔꯥꯏꯕꯅꯤ ꯑꯗꯨꯕꯨ ꯍꯧꯖꯤꯛ ꯈ꯭ꯋꯥꯏꯗꯒꯤ ꯂꯨꯔꯤꯕ ꯍꯧꯖꯤꯛ ꯖꯂꯦꯔꯣꯡ ꯐꯤꯔꯨꯞꯀꯤ ꯑꯣꯏꯁꯅꯨ ꯑꯃꯒꯤ ꯑꯣꯏꯁꯅꯨ ꯑꯩꯈꯣꯏ ꯃꯅꯤꯄꯨꯔꯗ ꯏꯂꯤꯒꯦꯜ ꯑꯣꯏꯅ ꯆꯪꯉꯛꯄ ꯏꯂꯤꯒꯦꯜ ꯑꯣꯏꯅ ꯂꯩꯕ ꯑꯃꯗꯤ ꯈꯨꯟ ꯃꯌꯥꯝ ꯑꯃ ꯇꯥꯈꯠꯂꯛꯄ ꯑꯃꯗꯤ ꯑꯩꯈꯣꯏꯒꯤ ꯂꯩꯔꯤꯕ ꯔꯤꯀꯣꯛꯅꯥꯏꯖ ꯇꯧꯔꯝꯗꯕꯁꯤꯡ ꯔꯤꯀꯣꯛꯅꯥꯏꯖ ꯇꯧꯔꯝꯕ ꯈꯨꯟꯁꯤꯡꯁꯦꯀꯣ ꯑꯗꯨꯒ ꯑꯩꯈꯣꯏꯒꯤ ꯚꯣꯇꯔ ꯑꯥꯏ ꯗꯤ ꯀꯥꯔꯗꯁꯤꯡ ꯑꯃꯗꯤ ꯑꯙꯥꯔ ꯀꯥꯔꯗꯁꯤꯡ ꯁꯤꯖꯤꯟꯅꯔꯒ ꯑꯩꯈꯣꯏꯒꯤ ꯂꯩꯔꯤꯕ ꯁ꯭ꯇꯦꯠꯀꯤ ꯂꯩꯔꯤꯕ ꯌꯦꯜꯂꯧꯃꯤꯁꯤꯡꯒꯤ ꯆꯥꯛꯊꯨꯡ ꯐꯪꯒꯗꯕ ꯃꯌꯥꯝ ꯑꯃ ꯃꯁꯤ ꯍꯥꯏꯔꯤꯕ ꯏꯂꯤꯒꯦꯜꯁꯤꯡꯁꯤꯅ ꯆꯪꯁꯜꯂꯛꯑꯒ ꯃꯁꯤ ꯃꯇꯝ ꯁꯥꯡꯅꯗꯒꯤ ꯀꯩꯅꯣ ꯆꯪꯁꯜꯂꯛꯄꯒꯤ ꯃꯃꯤꯁꯤ ꯇꯥꯈ꯭ꯔꯕꯅꯤꯀꯣ ꯑꯣꯖꯥ ꯑꯗꯨ ꯇꯥꯈ꯭ꯔ ꯃꯇꯨꯡꯁꯤꯗ ꯑꯩꯈꯣꯏꯒꯤ ꯚꯣꯇꯔ ꯑꯥꯏ ꯗꯤ ꯁꯥꯖꯜꯂꯛꯄ ꯏꯂꯦꯛꯁꯟ ꯂꯦꯞꯈꯠꯂꯛꯄꯁꯨ ꯌꯥꯎꯔꯝꯃꯤ ꯁꯤ ꯃꯌꯥꯝꯅ ꯂꯣꯏ ꯊꯦꯡꯅꯕꯤꯔꯕ ꯋꯥꯐꯝ ꯉꯥꯛꯇꯅꯤ ꯑꯗꯨ ꯉꯁꯤ ꯑꯩꯈꯣꯏꯅ ꯃꯩꯇꯩ ꯐꯤꯔꯨꯞꯅ ꯉꯁꯤ ꯑꯩꯈꯣꯏꯅ ꯀꯩꯅꯣ ꯃꯩꯇꯩꯗ ꯂꯥꯟꯗꯥꯔꯛꯄ ꯃꯦꯊꯥꯠꯇꯒꯤ ꯅꯠꯇ꯭ꯔꯒ ꯃꯩꯇꯩꯒꯤ ꯀꯩꯅꯣꯁꯤꯡꯗ ꯑꯦꯇꯦꯛ ꯇꯧꯔꯒ ꯃꯁꯤꯗ ꯇꯧꯕ ꯃꯇꯝꯁꯤꯗ ꯑꯩꯈꯣꯏ ꯌꯦꯜꯂꯧ ꯐꯤꯔꯨꯞ ꯃꯈꯩꯁꯦ ꯄꯨꯟꯅ ꯃꯇꯝꯁꯤꯗ ꯑꯩꯈꯣꯏꯅ ꯃꯁꯤ ꯏꯂꯤꯒꯦꯜ ꯏꯃꯤꯒ꯭ꯔꯦꯟꯁꯤꯡꯁꯤ ꯇꯛꯈꯥꯏꯁꯤ ꯅꯠꯇ꯭ꯔꯒ ꯃꯁꯤꯒꯤꯁꯤ ꯑꯩꯈꯣꯏ ꯃꯅꯤꯄꯨꯔꯁꯤ ꯀꯟꯗꯕ ꯌꯥꯗꯦ ꯅꯠꯇ꯭ꯔꯒ ꯃꯁꯤꯒꯤ ꯑꯩꯈꯣꯏ ꯂꯩꯔꯤꯕ ꯆꯪꯁꯜꯂꯛꯏꯕ ꯑꯩꯈꯣꯏꯒꯤ ꯈꯨꯟ ꯃꯈꯟ ꯇꯥꯔꯤꯕꯁꯦ ꯉꯁꯤ ꯅꯣꯡꯃꯗ ꯇꯥꯕ ꯈꯨꯟ ꯅꯠꯇꯦꯕ ꯍꯧꯒꯠꯂꯛꯏꯕ ꯃꯣꯏ ꯃꯌꯥꯝꯁꯤꯡꯁꯦ ꯅꯠꯇ꯭ꯔꯒ ꯃꯁꯤ ꯇꯞꯅ ꯇꯞꯅ ꯆꯪꯁꯜꯂꯛꯏꯕ ꯃꯇꯝꯁꯤꯗ ꯃꯇꯝ ꯆꯥꯅ ꯂꯩꯔꯤꯕ ꯑꯩꯈꯣꯏꯒꯤ ꯑꯣꯐꯤꯁꯤꯌꯦꯜ ꯀꯟꯁꯔꯟ ꯑꯣꯐꯤꯁꯤꯌꯦꯜꯁꯤꯡ ꯄ꯭ꯂꯁ ꯃꯗꯨꯒꯤ ꯂꯩꯔꯤꯕ ꯀꯟꯁꯇꯤꯇ꯭ꯌꯨꯟꯁꯤꯒꯤ ꯑꯩꯈꯣꯏ ꯂꯩꯔꯤꯕ ꯔꯤꯄ꯭ꯔꯖꯦꯟꯇꯦꯇꯤꯚꯁꯤꯡꯗꯨꯅ ꯃꯇꯝ ꯆꯥꯅ ꯌꯦꯡꯕꯤꯔꯝꯕ ꯑꯩꯈꯣꯏ ꯚꯣꯠ ꯕꯦꯡꯒꯤ ꯈꯛꯇꯪ ꯈꯟꯕ ꯅꯠꯇꯕꯤꯗ ꯚꯣꯠ ꯊꯥꯗꯔꯒ ꯀꯥꯕꯒꯤ ꯋꯥꯈꯜ ꯈꯛꯇ ꯈꯟꯕ ꯋꯥꯈꯜꯂꯣꯟ ꯃꯌꯥꯝꯁꯨ ꯌꯥꯎꯈ꯭ꯔꯦꯕ ꯁꯤꯗ ꯏꯂꯤꯒꯦꯜꯂꯤ ꯅꯠꯇ꯭ꯔꯒ ꯃꯁꯤ ꯍꯟꯖꯤꯜꯂ ꯆꯪꯉꯛꯄꯅꯤ ꯃꯁꯤ ꯈꯨꯟꯁꯤ ꯑꯅꯧꯕ ꯇꯥꯕꯅꯤ ꯍꯥꯏꯕꯁꯤ ꯈꯜꯍꯧꯗꯕ ꯑꯗꯨꯒ ꯉꯁꯤꯅ ꯃꯗꯨꯒꯤ ꯁꯥꯒꯠꯂꯛꯏꯕ ꯑꯩꯈꯣꯏꯒꯤ ꯑꯅꯧ ꯑꯅꯧꯕ ꯈꯨꯟ ꯔꯤꯀꯣꯛꯅꯥꯏꯖ ꯇꯧꯗꯕ ꯑꯃꯗꯤ ꯂꯝ ꯈꯣꯞꯆꯤꯜꯂꯛꯄ ꯅꯠꯇ꯭ꯔꯒ ꯃꯔꯛꯁꯤꯗ ꯇꯥꯁꯤꯜꯂꯛꯑꯒ ꯌꯦꯜꯂꯧ ꯃꯤꯒꯤ ꯃꯔꯛꯁꯤꯗ ꯑꯦꯁ ꯇꯤꯒꯤ ꯑꯩꯈꯣꯏꯒꯤ ꯀꯩꯅꯣꯁꯤ ꯂꯧꯔꯒ ꯀꯣꯇꯥꯁꯤ ꯂꯧꯔꯒ ꯑꯣꯐꯤꯁꯤꯌꯦꯜ ꯃꯌꯥꯝ ꯑꯃ ꯑꯣꯏꯈꯤꯕꯁꯨ ꯌꯥꯎꯈ꯭ꯔꯦ ꯑꯗꯒꯤ ꯃꯔꯛꯁꯤꯗ ꯑꯩꯈꯣꯏꯒꯤ ꯄꯣꯂꯤꯇꯤꯀꯦꯜꯂꯤ ꯑꯆꯧꯕ ꯏꯍꯧ ꯑꯃꯁꯨ ꯃꯣꯏꯒꯤ ꯂꯥꯛꯁꯤꯜꯂꯛꯄ ꯁꯨꯝꯕ ꯃꯌꯥꯝꯁꯤꯅ ꯄꯣꯛꯈꯥꯏꯔꯛꯄ ꯃꯇꯝꯗꯗꯤ ꯑꯩꯈꯣꯏ ꯉꯁꯥꯏꯒꯤ ꯖꯂꯦꯔꯣꯡꯒꯤ ꯑꯩꯈꯣꯏꯒꯤ ꯍꯥꯏꯔꯤꯕ ꯑꯣꯅꯔꯦꯕꯜ ꯑꯦꯝ ꯑꯦꯜ ꯑꯦ ꯅꯠꯇ꯭ꯔꯒ ꯃꯥꯒꯤ ꯐꯣꯡꯗꯣꯛꯄꯗꯣ ꯊꯦꯡꯃꯜꯂꯦꯅ ꯁꯨꯃꯥꯏꯅ ꯊꯝꯖꯒꯦ